ꯅꯥꯀꯜ ꯑꯃꯔꯣꯝꯗ, ꯆꯤꯐ ꯃꯤꯅꯤꯁꯇꯔꯅ ꯉꯁꯤ ꯃꯅꯤꯄꯨꯔ ꯌꯨꯅꯤꯚꯔꯁꯤꯇꯤ ꯀꯦꯝꯄꯁ ꯃꯅꯨꯡꯗ ꯑꯥꯔꯠ ꯑꯃꯗꯤ ꯀꯜꯆꯔꯒꯤ ꯕꯤꯜꯗꯤꯡ ꯑꯃ ꯌꯥꯎꯅ ꯑꯣꯄꯟ ꯖꯤꯝ ꯑꯃꯒꯁꯨ ꯃꯥꯏꯈꯨꯝ ꯍꯥꯡꯗꯣꯛꯈꯤ꯫ ꯃꯁꯤꯒ ꯂꯣꯏꯅꯅ ꯌꯨꯅꯤꯚꯔꯁꯤꯇꯤ ꯑꯁꯤꯒꯤ 33/11 kVAꯒꯤ ꯄꯥꯋꯔ ꯁꯕꯁ꯭ꯇꯦꯁꯟ ꯑꯃꯒ ꯁ꯭ꯋꯤꯃꯤꯡ ꯄꯨꯜ ꯑꯃꯒ ꯊꯝꯅꯕꯒꯤꯁꯨ ꯎꯔꯦꯞ ꯎꯌꯨꯡ ꯇꯝꯈꯤ꯫ ꯊꯧꯔꯝ ꯑꯗꯨꯗ ꯋꯥ ꯉꯥꯡꯕꯗ ꯆꯤꯐ ꯃꯤꯅꯤꯁꯇꯔ ꯑꯦꯟ ꯕꯤꯔꯦꯟ ꯁꯤꯡꯅ ꯃꯈꯥ ꯇꯥꯅ ꯍꯥꯏꯈꯤꯕꯗ, ꯂꯩꯉꯥꯛ ꯑꯁꯤꯅ ꯃꯅꯤꯄꯨꯔ ꯌꯨꯅꯤꯚꯔꯁꯤꯇꯤ ꯑꯁꯤꯅ ꯄꯤꯔꯤꯕ ꯀꯥꯟꯅꯕ ꯀꯌꯥ ꯑꯁꯤ ꯌꯦꯡꯂꯒ ꯌꯨꯅꯤꯚꯔꯁꯤꯇꯤ ꯑꯁꯤꯒꯤ ꯃꯥꯏꯀꯩꯗꯒꯤ ꯊꯥꯡꯒꯠꯂꯛꯈꯤꯕ ꯄ꯭ꯔꯄꯣꯖꯦꯜ ꯑꯃꯠꯇ ꯂꯥꯏꯊꯣꯛꯅ ꯂꯧꯕ ꯂꯩꯇꯦ꯫ ꯌꯨꯅꯤꯚꯔꯁꯤꯇꯤ ꯑꯁꯤꯒꯤ ꯃꯥꯏꯀꯩꯗꯒꯤꯁꯨ ꯍꯧꯖꯤꯛ ꯃꯤꯌꯥꯝꯒꯤ ꯃꯔꯛꯇ ꯂꯩꯅꯔꯤꯕ ꯚꯥꯞ ꯇꯥꯗꯕꯁꯤꯡ ꯇꯥꯍꯟꯅꯕ ꯍꯣꯠꯅꯕꯤꯌꯨ꯫ ꯉꯝꯈꯩ ꯁꯝꯕꯜ ꯈꯥꯕꯒꯤ ꯃꯇꯥꯡꯒ ꯂꯣꯏꯅꯅ ꯑꯇꯣꯞꯄ ꯍꯤꯔꯝ ꯀꯌꯥꯗ ꯂꯩꯔꯤꯕ ꯈꯦꯠꯅꯕꯁꯤꯡ ꯑꯁꯤ ꯁꯦꯃꯤꯅꯥꯔ ꯅꯠꯇ꯭ꯔꯒ ꯂꯤꯒꯦꯜ ꯀꯦꯝꯞꯁꯤꯡ ꯁꯤꯟꯗꯨꯅ ꯃꯤꯌꯥꯝꯒꯤ ꯃꯔꯛꯇ ꯑꯦꯋꯦꯔꯅꯦꯁ ꯄꯤꯅꯕ ꯊꯕꯛ ꯂꯧꯈꯠꯍꯟꯅꯤꯡꯕꯒꯤ ꯑꯄꯥꯝꯕ ꯆꯤꯐ ꯃꯤꯅꯤꯁꯇꯔꯅ ꯊꯝꯈꯤ꯫ ꯑꯥꯏꯗꯦꯟꯇꯤꯐꯥꯏ ꯇꯧꯐꯝꯁꯨ ꯈꯪꯄꯣꯠꯇꯦ꯫ ꯑꯩꯈꯣꯏ ꯁꯤꯗꯩꯗ ꯑꯣꯖꯥ ꯂꯣꯀꯦꯟꯒ ꯐꯦꯟꯁꯤꯡ ꯈꯥꯝꯗꯕꯗꯨꯅ ꯃꯔꯝ ꯑꯣꯏꯔꯀꯥꯟꯗ ꯆꯪꯁꯜꯂꯛꯈꯤꯕ ꯃꯌꯥꯝꯗꯨꯅ ꯑꯥꯏꯗꯦꯟꯇꯤꯐꯥꯏ ꯇꯧꯐꯝꯁꯨ ꯈꯪꯄꯣꯠꯇꯦ꯫ ꯑꯩꯈꯣꯏ ꯁꯤꯗꯩꯗ ꯑꯣꯖꯥ ꯂꯣꯀꯦꯟꯒ ꯑꯩꯒꯁꯤ ꯃꯩꯇꯩꯅꯦꯅ ꯈꯪꯉꯤꯁꯦ ꯑꯩꯈꯣꯏ ꯁꯤꯗ ꯈꯪꯕꯩ ꯋꯥꯅꯤ꯫ ꯒꯨꯍꯥꯇꯤ ꯍꯦꯛ ꯌꯧꯈꯤꯀꯥꯟꯗ ꯃꯥꯒ ꯑꯩꯒꯁꯦ ꯃꯩꯇꯩꯔ, ꯅꯥꯒꯥꯔ, ꯅꯠꯇ꯭ꯔꯒꯅ ꯋꯥꯏꯐꯩꯔ ꯀꯅꯥꯅꯣ ꯀꯅꯥꯝꯇꯅ ꯑꯥꯏꯗꯦꯟꯇꯤꯐꯥꯏ ꯇꯧ ꯉꯝꯃꯣꯏ꯫ ꯎꯏꯌꯦꯅ ꯑꯩꯈꯣꯏ ꯁꯤꯗ ꯑꯩꯈꯣꯏꯅ ꯑꯥꯏꯗꯦꯟꯇꯤꯐꯥꯏ ꯇꯧꯕ ꯋꯥꯅꯤ꯫ ꯑꯥꯗ ꯃꯤꯟꯁ ꯑꯩꯅ ꯍꯥꯏꯔꯛꯏꯗꯤ ꯑꯥꯏꯗꯦꯟꯇꯤꯐꯥꯏ ꯇꯧꯕ ꯉꯝꯗꯕ ꯆꯞ ꯃꯥꯟꯅꯕꯁꯤꯡꯗꯨꯅꯦꯕ ꯉꯁꯤ ꯆꯪꯉꯒ ꯑꯩꯈꯣꯏꯅ ꯇꯧꯔꯤꯁꯦ꯫ You will be surprised, around 900 new villages ꯍꯦꯟꯒꯠꯂꯛꯏꯅꯦꯕ꯫ ꯋꯥꯏ? ꯑꯩꯈꯣꯏ ꯁꯦꯔꯤꯌꯁ ꯑꯣꯏꯅ ꯂꯧꯗꯦ ꯁꯤꯒꯨꯝꯕꯁꯦ꯫ ꯑꯗꯨꯒꯨꯝꯕ ꯑꯁꯦꯡꯕ ꯏꯟꯗꯤꯖꯤꯅꯁ ꯄꯣꯄꯨꯂꯦꯁꯟꯁꯀꯤ ꯁ꯭ꯇꯦꯠ ꯑꯃ ꯑꯣꯏꯍꯧꯕ ꯉꯝꯒꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯑꯗꯨꯅꯅꯦ ꯑꯩꯅ ꯉꯁꯤ ꯆꯩꯔꯁꯨ, ꯊꯤꯅ ꯊꯤꯅ ꯆꯩꯔꯁꯨ, ꯊꯤꯅ ꯊꯤꯅ ꯉꯥꯡꯉꯁꯨ, ꯈꯪꯗꯕꯁꯤꯡꯅ ꯉꯥꯡꯕꯗꯣ ꯑꯩ ꯁꯥꯎꯗ꯭ꯔꯦ꯫ ꯋꯥꯐꯝ ꯈꯔꯁꯤ ꯊꯝꯖꯔꯒ, ꯐꯣꯔꯦꯚꯔ ꯑꯗꯨꯝ ꯍꯥꯟꯅꯒꯤ ꯂꯣꯏꯅꯔꯤꯕ ꯁꯨꯃꯥꯏꯅ ꯑꯩꯈꯣꯏ ꯐꯦꯃꯤꯂꯤꯒꯨꯝꯅ ꯂꯣꯏꯅꯁꯤ꯫ ꯑꯦꯅꯤ ꯒ꯭ꯔꯤꯚꯥꯟꯁꯦꯁ, ꯑꯦꯅꯤ ꯄ꯭ꯔꯣꯕ꯭ꯂꯦꯝ ꯂꯥꯛꯄꯤꯌꯨ꯫ ꯍꯧꯖꯤꯛ ꯁꯦꯀꯨꯔꯤꯇꯤꯒꯤ ꯀꯔꯤꯒꯤ ꯃꯇꯥꯡꯗꯣ ꯅꯥꯔꯥꯌꯟ ꯃꯇꯝ ꯈꯔ ꯊꯥꯕꯩ ꯋꯥꯅꯤ, ꯀ꯭ꯔꯛ ꯂꯥꯎ ꯄꯥꯏꯔꯀꯥꯟꯗ ꯃꯣꯏ ꯌꯥꯔꯣꯏ꯫ ꯑꯗꯣ ꯍꯧꯖꯤꯛ ꯄꯥꯏꯕ ꯍꯧꯔꯛꯑꯕꯅꯤ, ꯋꯥꯅꯣ, ꯑꯩꯈꯣꯏ ꯑꯗꯨꯝ ꯄꯥꯏꯁꯤꯜꯂꯛꯑꯒꯦ꯫ ꯀꯩꯁꯨ ꯄꯪꯇꯧ ꯇꯧꯕ ꯌꯥꯔꯣꯏ꯫ ꯑꯦꯀꯥꯗꯃꯤꯛ ꯑꯦꯠꯃꯣꯁꯐꯤꯌꯔ, ꯌꯨꯅꯤꯚꯔꯁꯤꯇꯤ ꯀꯣꯂꯦꯖꯇ ꯑꯗꯨꯒꯨꯝꯕ ꯇꯧꯒꯗꯕ ꯅꯠꯇꯦ꯫ ꯌꯨꯅꯤꯚꯔꯁꯤꯇꯤꯒꯨꯝꯕ ꯀꯣꯂꯦꯖꯒꯨꯝꯕꯁꯤꯗꯤ ꯐ꯭ꯔꯤ ꯐ꯭ꯔꯣꯝ ꯑꯦꯕ꯭ꯔꯤꯊꯤꯡ, ꯄꯣꯂꯤꯇꯤꯛꯁꯇꯒꯤ, ꯑꯗꯨꯒ ꯑꯗꯨꯒꯨꯝꯕ ꯒꯨꯟꯗꯥꯏꯖꯝꯗꯒꯤ, ꯑꯗꯨꯗꯒꯤ ꯂꯣꯏꯅ ꯐ꯭ꯔꯤ ꯑꯣꯏꯅ ꯊꯝꯃꯀꯥꯟꯗ ꯊꯕꯛ ꯇꯧꯍꯟꯒꯗꯕꯅꯤ꯫